ꯍꯜꯂꯣ, ꯃꯅꯤꯄꯨꯔꯤ ꯍꯣꯝ ꯃꯦꯀꯔ ꯆꯦꯅꯦꯜꯅ ꯃꯌꯥꯝꯕꯨ ꯇꯔꯥꯝꯅ ꯑꯣꯛꯆꯔꯤ꯫ ꯌꯨꯝꯗ ꯄꯥꯔꯇꯤ ꯂꯩꯕ, ꯒꯦꯁ ꯂꯥꯛꯀꯗꯧꯕ ꯂꯩꯔꯒꯗꯤ ꯐ꯭ꯔꯨꯏꯠ ꯀꯁꯇꯥꯔꯠꯁꯦ ꯁꯦꯝꯕꯤꯌꯨ꯫ ꯌꯥꯝꯅꯁꯨ ꯇꯦꯁꯇꯤ ꯑꯣꯏꯕ, ꯑꯗꯨꯒ ꯑꯉꯥꯡ ꯑꯍꯜ ꯈꯥꯏꯗꯅ ꯃꯤ ꯂꯣꯏꯅꯃꯛꯁꯨ ꯄꯥꯝꯅꯕꯅꯤ꯫ ꯑꯗꯨꯗꯒꯤ ꯌꯦꯡꯕꯗꯁꯨ ꯀꯂꯔꯐꯨꯜ ꯑꯣꯏꯔꯦ, ꯌꯥꯝꯅꯁꯨ ꯐꯖꯩꯀꯣ ꯌꯦꯡꯕꯗ꯫ ꯑꯗꯣ ꯊꯣꯡꯕꯗꯁꯨ ꯌꯥꯝꯅ ꯂꯥꯏꯕꯅꯦ, ꯊꯨꯁꯨ ꯊꯨꯕ, ꯁꯤꯗꯒꯤ ꯍꯦꯟꯅ ꯊꯨꯕ ꯍꯥꯎꯕ ꯍꯦꯜꯗꯤ ꯑꯣꯏꯕ ꯗꯤꯖꯥꯔꯠ ꯑꯃ ꯂꯩꯔꯔꯣꯏ꯫ ꯑꯗꯨꯗꯤ ꯃꯌꯥꯝ ꯊꯣꯡꯕ ꯍꯧꯔꯁꯦ꯫ ꯍꯧꯖꯤꯛ ꯈꯥꯡ ꯑꯃ ꯊꯥꯡꯒꯠꯂꯒ ꯇꯣꯟ ꯃꯤꯜꯛꯁꯦ 200 mlꯒꯤꯅꯤ ꯁꯤꯒꯤꯁꯦ, ꯁꯤ ꯍꯩꯖꯤꯜꯂꯦ꯫ ꯑꯗꯣ ꯁꯪꯒꯣꯝꯁꯦ ꯑꯃ ꯍꯦꯛꯇ ꯁꯤꯖꯤꯟꯅꯕ ꯌꯥꯏꯀꯣ, ꯀꯩꯁꯨꯝꯇ ꯀꯥꯏꯗꯦ꯫ ꯑꯗꯨꯒ ꯁꯪꯒꯣꯝ ꯍꯩꯖꯤꯜꯂꯒ ꯒ꯭ꯌꯥꯁ ꯑꯣꯟ ꯇꯧꯔꯒꯦ꯫ ꯑꯗꯨꯒ ꯀꯦꯁꯔꯁꯦ ꯈꯤꯇꯪ ꯍꯥꯞꯀꯦ, ꯃꯍꯥꯎ ꯂꯩꯅꯕ, ꯃꯁꯛ ꯐꯖꯅꯕ꯫ ꯀꯦꯁꯔꯁꯦ ꯍꯥꯞꯄꯁꯨ ꯌꯥꯏ, ꯍꯥꯞꯇ꯭ꯔꯁꯨ ꯌꯥꯏ, ꯁ꯭ꯀꯤꯞ ꯇꯧꯔꯁꯨ ꯌꯥꯏ꯫ ꯑꯗꯣ ꯁꯤ ꯍꯥꯏꯐꯦꯠꯇꯪ ꯑꯃꯨꯛꯇꯪ ꯑꯣꯠꯂꯒ ꯑꯩꯈꯣꯏꯒꯤ ꯀꯁꯇꯥꯔꯠ ꯄꯥꯎꯗꯔꯁꯦ, ꯚꯦꯅꯤꯂꯥ ꯄꯥꯎꯗꯔꯁꯦ ꯑꯣꯏꯅ ꯁꯤꯖꯤꯟꯅꯕꯤꯌꯨ꯫ ꯁꯤꯅ ꯌꯥꯝꯅ ꯃꯍꯥꯎ ꯂꯩꯕꯅꯦ, ꯑꯇꯣꯞꯄ ꯁꯤꯖꯤꯟꯅꯕꯤꯒꯅꯨ꯫ ꯑꯗꯨ ꯁꯤ ꯁ꯭ꯄꯨꯟ ꯑꯆꯧꯕ ꯑꯃ ꯂꯧꯔꯒꯦ, 200 mlꯗ ꯁ꯭ꯄꯨꯟ ꯑꯃꯁꯦ ꯆꯞ ꯆꯥꯕꯅꯦꯕ꯫ ꯑꯗꯨ ꯁꯪꯒꯣꯝꯁꯦ ꯂꯨꯝꯕꯨ ꯁꯥꯕꯁꯦ ꯁꯤ ꯑꯣꯏꯅ ꯍꯥꯞꯄꯤꯌꯨ꯫ ꯌꯥꯝꯅ ꯁꯥꯕ ꯍꯥꯞꯄꯒꯗꯤ ꯑꯩꯈꯣꯏꯒꯤ ꯂꯝꯁꯤꯡ ꯌꯥꯎꯔꯛꯀꯗꯣꯏꯅꯦꯕ, ꯃꯇꯨꯝ ꯃꯇꯨꯝ ꯇꯥꯁꯟꯕꯗꯣ꯫ ꯑꯗꯨ ꯁꯤ ꯑꯃꯨꯛꯇꯪ ꯐꯖꯅ ꯃꯤꯛꯁ ꯇꯧꯔꯒ ꯍꯩꯖꯤꯜꯂꯒꯦ꯫ ꯑꯗꯨꯒ ꯆꯤꯅꯤ, ꯑꯩꯈꯣꯏꯒꯤ ꯁꯨꯒꯔꯁꯦ ꯍꯥꯞꯀꯗꯕ ꯑꯣꯏꯔꯒꯅ ꯁꯤꯒꯤ ꯃꯇꯥꯡꯁꯤꯗ ꯍꯥꯞꯆꯤꯟꯕ ꯌꯥꯔꯦꯀꯣ꯫ ꯑꯩꯗꯤ ꯍꯣꯔꯦꯟ ꯀꯟꯗꯦꯟꯁ ꯃꯤꯜꯛꯇꯣ ꯑꯗꯨ ꯑꯣꯏꯅ ꯍꯥꯞꯀꯦꯅ ꯇꯧꯕꯅꯤ꯫ ꯑꯗꯨ ꯁꯤ ꯍꯦꯛ ꯍꯩꯖꯤꯟꯕ ꯂꯣꯏꯕꯒ ꯁꯨꯛꯂꯦꯞ ꯂꯦꯞꯇꯅ ꯑꯣꯠꯇꯣꯏꯅꯦ꯫ ꯃꯤꯅꯤꯠ 1-2ꯗ ꯌꯥꯝ ꯊꯨꯅ ꯅꯪꯁꯤꯜꯂꯛꯄꯅꯦ ꯑꯗꯨꯝ꯫ ꯃꯥꯒꯤ ꯇꯦꯛꯁꯆꯔꯁꯦ ꯐꯖꯅ ꯇꯥꯔꯦꯀꯣ ꯑꯗꯨꯝ꯫ ꯑꯗꯨ ꯁꯤ ꯃꯇꯥꯡꯁꯤꯗ ꯒ꯭ꯌꯥꯁꯁꯦ ꯑꯣꯐ ꯇꯧꯔ ꯂꯣꯏꯁꯤꯜꯂꯒꯦ꯫ ꯕꯥꯎꯜ ꯑꯝꯗ ꯇ꯭ꯔꯥꯟꯁꯐꯔ ꯇꯧꯊꯣꯛꯑꯒꯦ꯫ ꯑꯗꯨꯒ ꯐꯦꯟꯒꯤ ꯃꯈꯥꯒꯨꯝꯕꯅꯤ ꯈꯪꯗꯦ, ꯑꯣꯠꯄꯅꯤ ꯈꯪꯗꯦ, ꯐꯖꯅ ꯏꯪꯍꯟꯗꯣꯏꯅꯦ꯫ ꯑꯗꯣ ꯃꯌꯥꯝ, ꯑꯩꯒꯤ ꯚꯤꯗꯤꯑꯣꯁꯤ ꯈꯤꯇꯪ ꯅꯨꯡꯉꯥꯏꯔꯒꯗꯤ ꯃꯈꯥꯒꯤ ꯂꯥꯏꯛꯀꯤ ꯕꯇꯟꯗꯣ ꯅꯝꯕꯤꯔꯝꯃꯣ꯫ ꯑꯗꯨꯒ ꯁꯕꯁꯀ꯭ꯔꯥꯏꯕ ꯇꯧꯕꯁꯨ ꯀꯥꯎꯕꯤꯒꯅꯨꯀꯣ꯫ ꯑꯗꯣ ꯁꯨꯃꯥꯏꯅ ꯐꯖꯅ ꯏꯪꯍꯜꯂꯅꯤ꯫ ꯑꯗꯨꯒ ꯀꯟꯗꯦꯟꯁ ꯃꯤꯜꯛꯇꯣ ꯁ꯭ꯄꯨꯟ 3 ꯈꯛꯇꯪ ꯍꯥꯞꯆꯤꯜꯂꯒꯦ꯫ ꯑꯗꯣ ꯁꯨꯃꯥꯏꯅ ꯑꯩꯈꯣꯏꯒꯤ ꯃꯤꯒꯤ ꯆꯥꯡ, ꯃꯤ ꯀꯌꯥꯝ ꯌꯥꯝꯕꯒꯤ ꯆꯥꯡꯁꯦ ꯁꯤꯗ ꯑꯗꯨꯝ ꯄꯥꯕ ꯌꯥꯔꯦ꯫ ꯃꯤ 200 mlꯒꯤ ꯁꯪꯒꯣꯝꯁꯤꯅ ꯃꯤ ꯃꯔꯤ ꯑꯗꯨꯃꯥꯏꯅ ꯑꯗꯨꯝ ꯁꯦꯝꯕ ꯊꯣꯡꯕ ꯌꯥꯔꯦ, ꯃꯤ ꯒꯦꯁ ꯂꯥꯛꯄ ꯈꯣꯠꯄꯗ꯫ ꯑꯗꯣ ꯁ꯭ꯄꯨꯟ ꯑꯍꯨꯝꯁꯦ ꯍꯥꯞꯆꯤꯜꯂꯒ ꯁꯨꯃꯥꯏꯅ ꯑꯃꯨꯛꯇꯪ ꯑꯣꯠꯈꯥꯏꯔꯒꯦ꯫ ꯑꯗꯣ ꯑꯗꯨꯝ ꯌꯥꯝꯗꯕꯅꯤꯅ ꯁꯨꯃꯥꯏꯅ ꯑꯣꯠꯂꯤꯉꯩꯗ ꯑꯗꯨꯝ ꯏꯪꯉꯛꯏꯗ꯫ ꯑꯗꯨꯒ ꯑꯩꯈꯣꯏꯒꯤ ꯍꯩ ꯔꯥ ꯑꯁꯣꯏꯕꯁꯤꯡꯗꯣ ꯍꯥꯞꯆꯤꯜꯂꯒꯦ꯫ ꯑꯦꯄꯜꯁꯦ ꯍꯥꯐ ꯀꯞꯃꯨꯛꯀꯤ ꯆꯥꯡꯅꯦ꯫ ꯑꯗꯨ ꯂꯣꯏꯅꯃꯛ, ꯒ꯭ꯔꯦꯞꯁ ꯑꯉꯥꯡꯕ, ꯀꯝꯐꯣꯏ, ꯑꯗꯨꯗꯒꯤꯗꯤ ꯃꯦꯡꯒꯣ, ꯌꯨꯝꯗ ꯑꯔꯩ ꯑꯔꯩꯕ ꯍꯩ ꯔꯥ ꯍꯥꯞꯅꯤꯡꯕ ꯂꯣꯏ ꯍꯥꯞꯄ ꯌꯥꯔꯦꯀꯣ꯫ ꯑꯗꯨ ꯗ꯭ꯔꯥꯒꯣꯟ ꯐ꯭ꯔꯨꯏꯠ ꯈꯤꯇꯪ ꯑꯃ ꯍꯥꯞꯄꯦ, ꯕꯅꯥꯅꯥ ꯈꯔ ꯑꯃꯒ, ꯑꯗꯨꯒ ꯃꯤꯛꯁ ꯇꯧꯁꯜꯂꯒ ꯂꯣꯏꯔꯦ꯫ ꯏꯪꯉꯒ ꯆꯥꯕ ꯄꯥꯝꯕꯤꯔꯒꯗꯤ ꯐ꯭ꯔꯤꯖꯇ ꯄꯨꯡ 1-2 ꯉꯥꯛꯇꯪ ꯊꯝꯕꯤꯌꯣ꯫ ꯏꯪꯉꯒ ꯆꯥꯕꯁꯨ ꯌꯥꯝꯅ ꯍꯥꯎꯕꯅꯦ ꯑꯗꯨꯝ꯫ ꯑꯗꯨꯒ ꯅꯣꯔꯃꯦꯜ ꯆꯥꯕ ꯄꯥꯝꯕꯤꯔꯒꯗꯤ ꯁꯨꯃꯥꯏꯅ ꯑꯗꯨꯝ ꯆꯥꯕ ꯌꯥꯔꯦ꯫ ꯑꯗꯨꯅ ꯑꯥꯏꯁ ꯀ꯭ꯔꯤꯝꯒꯤ ꯕꯥꯎꯜꯗ ꯇ꯭ꯔꯥꯟꯁꯐꯔ ꯇꯧꯊꯣꯛꯑꯒ ꯀꯝꯐꯣꯏ ꯈꯤꯇꯪ ꯑꯃꯅꯦ, ꯗ꯭ꯔꯥꯏ ꯅꯠꯁ ꯈꯤꯇꯪ ꯑꯃꯅꯦ ꯒꯥꯔꯅꯤꯁ ꯇꯧꯁꯜꯂꯒꯦ꯫ ꯌꯦꯡꯕꯗꯁꯨ ꯐꯖꯕ, ꯍꯥꯎꯁꯨ ꯍꯥꯎꯕ, ꯍꯦꯜꯗꯤ ꯑꯣꯏꯕ꯫ ꯑꯗꯣ ꯃꯌꯥꯝ, ꯑꯩꯒꯤ ꯚꯤꯗꯤꯑꯣꯁꯦ ꯈꯤꯇꯪ ꯅꯨꯡꯉꯥꯏꯔꯒꯗꯤ ꯃꯈꯥꯒꯤ ꯂꯥꯏꯛꯀꯤ ꯕꯇꯟꯗꯣ ꯅꯝꯕꯤꯔꯝꯃꯣ, ꯑꯗꯨꯒ ꯀꯃꯦꯟꯁꯨ ꯄꯤꯕꯤꯔꯝꯃꯣ꯫ ꯉꯁꯤꯒꯤꯗꯤ ꯃꯇꯥꯡꯁꯤꯗ ꯂꯣꯏꯁꯤꯜꯂꯒꯦ꯫ ꯕꯥꯏ ꯕꯥꯏ꯫